ꯍꯦꯜꯂꯣ ꯃꯌꯥꯝ, ꯀꯝ ꯇꯧꯅꯔꯤꯒꯦ ꯃꯌꯥꯝ ꯄꯨꯝꯅꯃꯛ? ꯃꯗꯨ ꯑꯅꯧꯕ ꯕ꯭ꯂꯣꯛ ꯑꯃ ꯄꯨꯔꯒ ꯑꯃꯨꯛꯀ ꯂꯥꯛꯆꯔꯤ, ꯑꯅꯧꯕ ꯚꯤꯗꯤꯑꯣ ꯑꯃ꯫ ꯍꯧꯖꯤꯛ ꯑꯩꯅ ꯊꯧꯔꯤꯕ ꯒꯥꯔꯤꯁꯤ BMW X5 ꯍꯥꯏꯔꯤꯗꯨꯅꯤ꯫ ꯑꯗꯨ ꯃꯁꯤ ꯒꯥꯔꯤꯁꯤ ꯑꯩꯈꯣꯏꯒꯤ ꯏꯟꯗꯤꯌꯥꯗꯁꯨ ꯂꯩꯕꯅꯤ, ꯃꯌꯥꯝ ꯈꯪꯅꯔꯝꯒꯅꯤ꯫ ꯄꯣꯂꯨꯁꯟ ꯆꯦꯛ ꯍꯥꯏꯕ꯭ꯔꯥ ꯀꯔꯤꯅꯣ ꯑꯃꯈꯛ ꯂꯧꯗ꯭ꯔꯣ ꯒꯣꯔꯃꯦꯟꯗꯒꯤ? ꯑꯗꯨꯒꯨꯝꯅ ꯁꯤꯗꯁꯨ ꯑꯩꯈꯣꯏꯒꯤ ꯐꯥꯍꯁ ꯂꯧꯔꯤ ꯍꯥꯏꯅ ꯒꯥꯔꯤꯁꯤꯒꯤ ꯏꯟꯖꯤꯟ ꯃꯥꯗ꯭ꯔꯦꯗꯤ ꯒꯥꯔꯤꯁꯤꯒꯤ ꯔꯟꯅꯤꯡ ꯑꯃ ꯑꯃ ꯆꯦꯛ ꯇꯧꯕꯗꯣ, ꯆꯦꯛ ꯇꯧꯔꯒ ꯁꯤꯗ ꯁ꯭ꯇꯤꯀꯔ ꯃꯆꯥ ꯑꯃ ꯊꯦꯠꯂꯛꯏꯁꯦ꯫ ꯑꯁꯤ ꯀꯣꯟꯖꯤꯜꯂꯥꯏꯗ ꯑꯁꯨꯝ ꯊꯦꯠꯂꯛꯀꯗꯕꯅꯤ ꯁ꯭ꯇꯤꯀꯔ ꯃꯆꯥ ꯑꯃ꯫ ꯑꯗꯨꯒꯤꯗꯣ ꯅꯞꯍꯜꯕ ꯒꯥꯔꯤꯁꯤ ꯆꯦꯛ ꯇꯧꯊꯣꯛꯍꯜꯕ꯫ ꯁꯤꯗ ꯃꯌꯥꯝ ꯌꯦꯡꯕꯤꯔꯣ꯫ BMWꯅꯤ, X5 ꯁꯤꯔꯤꯁꯅꯤ꯫ ꯃꯗꯨ ꯍꯣꯔꯦꯟ ꯃꯐꯝꯗꯨ ꯌꯧꯔꯒ ꯑꯗꯨꯝ ꯅꯤꯡ ꯀ꯭ꯔꯥꯁꯤ ꯌꯦꯡꯉꯨ, ꯌꯥꯝ ꯐꯖꯕ ꯒꯥꯔꯤꯅꯤ꯫ ꯑꯗꯣ ꯑꯍꯜꯕ ꯑꯃ ꯄꯨꯊꯣꯔꯛꯂꯦ ꯅꯍꯥꯟ, ꯃꯥꯔꯁꯤꯗꯤꯁꯀꯤ G63ꯗꯨ ꯄꯨꯔꯛꯑꯕꯅꯤꯅ ꯁꯤ ꯑꯃꯨꯛꯀ ꯐꯥꯁ ꯋꯥꯁ ꯇꯧꯊꯣꯛꯍꯜꯂꯒ ꯑꯃ ꯑꯃ ꯇꯧꯊꯣꯛꯍꯜꯂꯦ, ꯀ꯭ꯂꯤꯌꯥꯔ ꯇꯧꯊꯣꯛꯑꯒ ꯃꯥꯁꯤ ꯊꯥꯗꯣꯛꯈꯤꯕꯒꯤꯅꯦꯕ꯫ ꯑꯩꯈꯣꯏ ꯀꯐꯤꯜ ꯃꯆꯥꯒꯤꯅꯤ꯫ ꯑꯗꯨ ꯌꯥꯝ ꯐꯖꯕ ꯒꯥꯔꯤꯅꯤ ꯁꯤꯁꯨ, ꯌꯥꯝꯅ ꯂꯨꯝꯈ꯭ꯔꯕ 8 ꯁꯤꯂꯤꯟꯗꯔ ꯒꯥꯔꯤꯅꯤ ꯁꯤꯁꯨ꯫ ꯑꯗꯣ ꯍꯧꯖꯤꯛ ꯑꯩ ꯊꯧꯗꯨꯅ ꯆꯠꯆꯔꯤꯕꯅꯤ ꯃꯌꯥꯝ꯫ ꯃꯐꯝꯗꯨꯗ ꯄꯨꯡ 4:30ꯒꯤ ꯑꯦꯄꯣꯏꯟꯃꯦꯟꯅꯤ꯫ ꯃꯃꯥꯡꯗ ꯆꯪꯖꯜꯕ ꯌꯥꯔꯗꯤ ꯃꯃꯥꯡꯗ ꯆꯪꯖꯜꯍꯜꯂꯒ ꯇꯧꯊꯣꯛꯍꯜꯂꯒ ꯏꯆꯨꯝ ꯆꯨꯝꯅ ꯂꯥꯛꯑꯒꯦ꯫ ꯑꯗꯨꯒꯤ ꯍꯧꯖꯤꯛ ꯊꯧꯗꯣꯛꯇꯨꯅ ꯆꯠꯂꯤꯕꯅꯤ ꯍꯥ꯫ ꯃꯐꯝꯗꯨ ꯌꯧꯔꯒ ꯃꯈꯥ ꯇꯥꯕ ꯚꯤꯗꯤꯑꯣꯗꯨ ꯅꯝꯖꯔꯛꯀꯦ꯫ ꯑꯗꯨꯝ ꯃꯌꯥꯝ ꯏꯟꯖꯣꯏ ꯇꯧꯃꯤꯟꯅꯧ꯫ ꯂꯣꯏꯅ ꯊꯣꯛꯑꯝꯅꯤ꯫ ꯁꯤ ꯑꯩꯅꯅꯤ ꯊꯧꯔꯤꯁꯦ ꯏꯇꯥꯎꯁꯦ꯫ ꯎꯔꯦꯗꯅ꯫ ꯗꯥꯏꯃꯟ ꯒꯤꯌꯥꯔꯅꯤ꯫ ꯐꯔꯦ, ꯃꯈꯥ ꯇꯥꯕ ꯚꯤꯗꯤꯑꯣ ꯄꯤꯔꯛꯑꯒꯦ꯫ ꯁꯤꯋꯥꯏꯁꯤꯗ ꯂꯦꯞꯆꯟꯖꯔꯦ ꯚꯤꯗꯤꯑꯣꯁꯦ ꯃꯇꯦꯛ ꯑꯃꯈꯛꯇꯪ꯫ ꯑꯁꯤ ꯃꯐꯝꯁꯤꯗꯅꯤ ꯑꯩꯈꯣꯏꯅ ꯂꯥꯛꯏꯁꯦ꯫ ꯁꯤ ꯂꯣꯏꯅ ꯁꯤ ꯆꯦꯛ ꯇꯧꯍꯟꯅꯔꯤꯕꯅꯤ꯫ ꯃꯥꯏ ꯃꯥꯒꯤ ꯐꯥꯍꯁ ꯍꯥꯏꯔꯤꯗꯣ ꯑꯩꯈꯣꯏꯒꯤ ꯀꯥꯔ ꯏꯟꯁꯄꯦꯛꯁꯟ ꯍꯥꯏ ꯃꯥꯜꯂꯦ ꯃꯥꯅ ꯏꯪꯂꯤꯁꯇ ꯏꯔꯤꯁꯦ꯫ ꯑꯗꯣ ꯑꯩꯁꯨ ꯈꯔ ꯉꯟꯇꯛ ꯂꯥꯛꯏꯕꯅꯤ, ꯄꯨꯡ 4:30ꯗ ꯌꯥꯔꯗꯤ ꯂꯤꯆꯜꯈ꯭ꯔꯒ ꯇꯧꯊꯣꯛꯍꯟꯗꯨꯅ ꯆꯠꯈꯤꯒꯦ ꯍꯥꯏꯅ꯫ ꯌꯥꯝꯅ ꯆꯤꯜꯂꯝꯗꯦ, ꯃꯥꯏ ꯊꯣꯛꯄ ꯀꯣꯝꯃꯤ ꯃꯤ꯫ ꯑꯗꯨꯝ ꯇꯧꯍꯟꯗꯅ ꯌꯥꯔꯗꯤ ꯆꯠꯈ꯭ꯔꯒꯦ꯫ ꯑꯜꯂꯥꯕꯨ ꯁꯣꯟꯗꯅ ꯑꯜꯂꯥꯅ ꯄꯥꯁ ꯇꯧꯍꯜꯂꯛꯄꯁꯨ ꯑꯣꯏꯁꯅꯨ꯫ ꯌꯥ ꯑꯜꯂꯥ ꯃꯄꯨ ꯑꯆꯧꯕ, ꯄꯥꯁ ꯇꯧꯗ꯭ꯔꯗꯤ ꯑꯃꯨꯛꯀ ꯌꯥꯔꯛꯇꯕ ꯄꯣꯠꯇꯣ ꯑꯃꯨꯛꯀ ꯆꯦꯛ ꯇꯧꯍꯜꯂꯒ ꯁꯤ ꯀꯩꯅꯣꯝ ꯇꯧꯔꯤꯕꯅꯦꯕ, ꯁꯦꯝꯍꯜꯂꯒ ꯑꯃꯨꯛꯀ ꯄꯩꯁꯥ ꯆꯪ ꯌꯥꯕ ꯗꯕꯜ꯫ ꯑꯣ, ꯐꯔꯦ, ꯖꯣ ꯚꯤ ꯍꯣ, ꯑꯜꯂꯥꯅ ꯖꯣ ꯇꯝꯕꯗꯨ ꯂꯩꯖꯔꯝꯃꯅꯤ꯫ ꯁꯤꯗ ꯊꯧꯖꯤꯟꯖꯔꯦ ꯑꯩꯁꯨ꯫ ꯆꯪꯍꯜꯂꯛꯇ꯭ꯔꯦ, ꯒꯦꯠꯇꯒꯤ ꯇꯥꯟꯊꯣꯛꯄꯤꯔꯛꯂꯦ ꯑꯩꯕꯨ꯫ ꯑꯃꯈꯛꯅ ꯃꯩ ꯆꯨꯖꯜꯂꯝꯕꯅꯤꯗ, ꯑꯃꯈꯛꯅ ꯃꯥꯒꯤꯁꯨ ꯄꯨꯡ 4ꯗ ꯑꯦꯄꯣꯏꯟꯃꯦꯟ ꯑꯣꯏꯕ꯫ ꯑꯗꯣ ꯑꯩꯒꯤ ꯃꯃꯥꯡꯗ ꯃꯥꯅ ꯊꯧꯗꯨꯅ ꯆꯠꯂꯤꯕ ꯑꯗꯨ ꯃꯉꯣꯟꯗꯒꯤ ꯀꯩꯅꯣꯝꯁꯦ ꯂꯧꯁꯤꯟꯈ꯭ꯔꯕ꯫ ꯑꯗꯨꯅ ꯑꯩꯕꯨꯁꯨ ꯍꯥꯏꯔꯛꯂꯦ ꯄꯨꯡ 4ꯗ ꯂꯥꯛꯑꯣ ꯍꯥꯏꯅ꯫ ꯑꯗꯣ ꯑꯩ ꯍꯧꯖꯤꯛ ꯆꯪꯐꯝꯗ ꯍꯥꯏꯒꯤ ꯒꯦꯠ ꯍꯥꯏꯗꯤ ꯆꯪꯁꯤꯟꯈ꯭ꯔꯤꯕꯅ꯫ ꯍꯥꯏ ꯒꯦꯠ ꯍꯥꯏꯗꯤ ꯆꯪꯁꯤꯜꯂꯒ ꯃꯥꯗ꯭ꯔꯦ ꯇꯨ ꯁꯣꯝꯗꯅꯕꯨ ꯇꯨ ꯁꯦ꯫ ꯁꯤ ꯊꯣꯛꯂꯛꯏꯕꯅꯦꯕ꯫ ꯁꯤ ꯃꯈꯩꯁꯦ ꯂꯣꯏꯅ ꯃꯥꯏ ꯃꯥꯒꯤ ꯇꯦꯁ ꯇꯧꯔꯒ ꯍꯥꯏꯗꯤ ꯁ꯭ꯇꯤꯀꯔ ꯅꯞꯂꯒ ꯑꯂꯣꯏꯕꯒꯤ ꯊꯣꯛꯂꯛꯏꯕꯅꯦꯕ꯫ ꯑꯗꯣ ꯑꯩꯁꯨ ꯑꯗꯨꯝ ꯁꯤꯗ ꯉꯥꯏꯌꯨ ꯍꯥꯏꯔꯕꯅꯤꯅ ꯉꯥꯏꯕ ꯇꯥꯔꯦ꯫ ꯑꯗꯨꯅ ꯉꯥꯏꯍꯥꯛꯇꯪ ꯉꯥꯏꯔꯒ ꯌꯦꯡꯒꯦ꯫ ꯆꯥꯟꯁ ꯑꯃ ꯂꯧꯕ ꯌꯥꯕ꯭ꯔꯥ ꯌꯦꯡꯒꯦ ꯍꯥꯏꯅꯅꯤ꯫ ꯐꯔꯦ ꯏꯇꯥꯎꯁꯤꯡ꯫ ꯑꯗꯨ ꯁꯤꯗ ꯂꯥꯛꯂꯗꯤ ꯁꯤꯁꯨ ꯇꯧꯕ ꯌꯥꯝꯅ ꯗꯔꯀꯥꯔꯅꯤ꯫ ꯌꯨꯝꯒꯤ ꯗ꯭ꯔꯥꯏꯚꯔ ꯑꯣꯏꯒꯦꯔꯥ, ꯀꯝꯄꯅꯤꯒꯤ ꯗ꯭ꯔꯥꯏꯚꯔ ꯑꯣꯏꯒꯦꯔꯥ, ꯒꯥꯔꯤꯕꯨ ꯊꯧꯔꯗꯤ, ꯒꯥꯔꯤ ꯑꯆꯧꯕ ꯑꯣꯏꯔꯁꯨ ꯃꯆꯥ ꯑꯣꯏꯔꯁꯨ, ꯁꯤꯒꯤꯁꯤ ꯌꯥꯝꯅ ꯖꯔꯨꯔꯤꯅꯤ꯫ ꯁꯤꯒꯤ ꯐꯥꯁ ꯍꯥꯏꯔꯤꯁꯦ, ꯐꯥꯁ ꯃꯥꯅꯦ ꯑꯩꯈꯣꯏꯒꯤ ꯆꯦꯛ ꯇꯧꯕꯁꯦ, ꯁꯤꯕꯨꯅ ꯐꯥꯁ ꯍꯥꯏꯔꯤꯁꯦ ꯑꯥꯔꯕꯤꯅ꯫ ꯑꯩꯈꯣꯏ ꯒꯥꯔꯤ ꯆꯦꯛ ꯇꯧꯕ, ꯑꯩꯈꯣꯏꯒꯤ ꯄꯣꯂꯨꯁꯟ ꯆꯦꯛ ꯇꯧꯕ, ꯃꯩꯈꯨ ꯌꯥꯝꯅ ꯊꯣꯛꯏꯕ꯭ꯔꯥ, ꯅꯈꯣꯏ ꯀꯔꯤꯅꯣ ꯍꯥꯏꯕꯗꯣ ꯑꯗꯨ ꯂꯣꯏ ꯆꯦꯛ ꯇꯧꯔꯛꯀꯗꯕꯅꯤ꯫ ꯕ꯭ꯔꯦꯛꯇ ꯍꯧꯅ, ꯍꯦꯟ ꯕ꯭ꯔꯦꯛꯇ ꯍꯧꯅ ꯂꯣꯏ ꯆꯦꯛ ꯇꯧꯔꯛꯂꯒ ꯄꯥꯁ ꯇꯧꯕꯒꯤ ꯃꯇꯨꯡꯗ ꯁ꯭ꯇꯤꯀꯔꯗꯨ ꯅꯞꯂꯛꯀꯗꯕꯅꯤ꯫ ꯍꯥꯏ, ꯑꯁꯦ ꯀꯣꯟꯖꯤꯜꯂꯝꯗ ꯍꯧꯖꯤꯛꯀꯤ ꯇꯨ ꯁꯤꯒꯤꯁꯦ, ꯁꯤ ꯅꯞꯂꯛꯀꯗꯕꯅꯤ꯫ ꯇꯥꯔꯒꯗꯤ ꯀꯔꯤꯒꯨꯝꯕ ꯆꯦꯛ ꯇꯧꯕꯗ ꯈꯔ ꯄꯨꯂꯤꯁꯅ ꯊꯦꯡꯅꯕ ꯇꯥꯔꯒꯗꯤ ꯂꯨꯄꯥ 150 ꯐꯥꯏꯟ ꯄꯤꯔꯛꯀꯅꯕ꯫ ꯑꯗꯣ ꯑꯁꯤ ꯌꯥꯎꯔꯗꯤ ꯐꯥꯏꯟ ꯂꯥꯡ ꯂꯩꯇ꯭ꯔꯦ꯫ ꯑꯗꯨꯅ ꯑꯁꯤ ꯌꯥꯝꯅ ꯖꯔꯨꯔꯤꯅꯤ ꯏꯇꯥꯎꯁꯤꯡ꯫ ꯑꯗꯨ ꯑꯩ ꯉꯥꯏꯔꯤꯕꯅꯤ, ꯄꯨꯡ 4 ꯌꯧꯗꯧꯔꯦ, ꯑꯗꯥ ꯘꯟꯇꯥꯇꯅꯤ ꯉꯥꯏꯔꯦ, ꯉꯥꯏꯖꯜꯂꯒꯦ ꯑꯃꯨꯛꯀ ꯂꯥꯎꯅꯕꯒꯤ ꯃꯍꯨꯠꯇ, ꯑꯗꯨꯒ ꯄꯨꯡ 4ꯗ ꯗꯥꯏꯔꯦꯛ ꯊꯧꯖꯜꯈ꯭ꯔꯒꯦ꯫ ꯑꯗꯨꯅ ꯐꯔꯅꯤ꯫ ꯑꯗꯨ ꯆꯁꯃꯥꯁꯤ ꯑꯇꯣꯞꯄꯁꯤ ꯆꯁꯃꯥ ꯑꯃꯅꯤ, ꯀꯝ ꯇꯧꯏ, ꯌꯥꯕ꯭ꯔꯥ ꯌꯦꯡꯉꯨ ꯁꯛ ꯂꯥꯡꯁꯦ ꯏꯇꯥꯎꯁꯤꯡ꯫ ꯑꯗꯨ ꯌꯥꯔꯤꯃꯈꯩ ꯚꯤꯗꯤꯑꯣꯁꯦ, ꯁꯤꯒꯨꯝꯕ ꯕ꯭ꯂꯣꯒꯁꯤ ꯌꯥꯔꯤꯃꯈꯩ ꯃꯌꯥꯝ ꯇꯔꯥꯅ ꯁꯞꯄꯣꯔꯠ ꯇꯧꯕꯤꯔꯒ, ꯃꯌꯥꯝ ꯇꯔꯥꯅ ꯁꯤꯌꯔ ꯇꯧꯕꯤꯔꯒ, ꯆꯦꯅꯦꯜꯁꯦ ꯑꯃꯨꯛꯇꯪ ꯚ꯭ꯌꯨ ꯑꯗꯩꯗꯤ ꯁꯕꯁꯀ꯭ꯔꯥꯏꯕꯔꯁꯦ ꯑꯃꯨꯛꯇꯪ ꯋꯥꯡꯈꯠꯂꯛꯅꯕ ꯃꯌꯥꯝꯅ ꯍꯣꯠꯅꯕꯤꯌꯨ꯫ ꯁꯤ ꯍꯥꯏꯔꯒ ꯁ꯭ꯋꯥꯏꯁꯤꯗ ꯂꯣꯏꯖꯔꯦ꯫ ꯃꯅꯨꯡ ꯊꯪꯕ ꯚꯤꯗꯤꯑꯣꯗꯣ ꯑꯃꯨꯛꯀ ꯅꯝꯖꯔꯛꯀꯦ ꯆꯪꯁꯤꯜꯂꯒ꯫ ꯍꯧꯖꯤꯛꯀꯤꯗꯤ ꯁ꯭ꯋꯥꯏꯁꯤꯗ ꯂꯣꯏꯔꯦ꯫ ꯃꯐꯝꯁꯤ ꯑꯃꯨꯛꯇꯪ ꯌꯦꯡꯕꯤꯌꯨ ꯃꯌꯥꯝ ꯄꯨꯟꯅ꯫ ꯑꯗꯨꯅꯤ ꯏꯇꯥꯎꯁꯤꯡ, ꯍꯥ? ꯑꯩ ꯀꯨꯅꯣ ꯔꯣꯈꯣꯝ ꯇꯧꯗꯅ ꯑꯩ ꯆꯪꯁꯤꯟꯖꯔꯛꯂꯦ ꯏꯇꯥꯎꯁꯤꯡ, ꯃꯅꯨꯡꯗ ꯆꯪꯁꯤꯟꯖꯔꯛꯂꯦ꯫ ꯑꯗꯨ ꯂꯥꯏꯟꯗ ꯂꯦꯞꯄꯤ, ꯆꯦ ꯆꯥꯡ ꯑꯃ ꯁꯦꯝꯍꯜꯒꯅꯤꯃꯤ, ꯑꯗꯨꯒ ꯊꯧꯖꯤꯜꯒꯗꯧꯔꯤꯕꯅꯤ꯫ ꯁꯣꯝ ꯊꯦꯝꯗꯅ ꯈꯣꯠꯇꯅ ꯑꯀꯜꯕꯅ ꯍꯣꯔꯦꯟ ꯄꯨꯡ 5ꯗꯅꯤ ꯑꯩꯒꯤ ꯑꯦꯄꯣꯏꯟꯃꯦꯟꯁꯦ꯫ ꯈꯖꯤꯛꯇꯪꯁꯨ ꯊꯦꯝꯕ ꯈꯣꯠꯄ ꯃꯊꯧ ꯇꯥꯏ, ꯈꯪꯉꯤꯕ꯭ꯔꯥꯅꯦ? ꯊꯦꯝꯗꯅ ꯈꯣꯠꯇꯅ ꯆꯪꯁꯤꯜꯂꯛꯂꯦ꯫ ꯃꯗꯨ ꯃꯤ ꯀꯣꯝꯕꯅꯤꯅ ꯊꯥꯖꯤꯜꯂꯛꯂꯦ꯫ ꯑꯗ ꯑꯗꯨꯝ ꯃꯥꯁꯨ ꯁꯤꯔꯦ ꯆꯦꯁꯨ ꯂꯧꯔꯛꯂꯦ꯫ ꯁꯤꯔꯦ ꯃꯥꯒꯤ ꯐꯇꯣꯔꯥꯅꯕꯨ ꯂꯨꯄꯥ ꯀꯌꯥꯅꯣ ꯂꯧꯍꯧꯔꯤꯁꯦ? ꯂꯨꯄꯥ 115꯫ ꯆꯍꯤ ꯑꯃꯒꯤꯅꯤ ꯃꯥꯅ ꯅꯞꯂꯛꯀꯗꯧꯔꯤꯁꯦ꯫ ꯑꯗꯣ ꯂꯥꯏꯟꯗ ꯂꯦꯞꯄꯤꯕꯅꯤ ꯁꯤ ꯒꯥꯔꯤꯁꯦ ꯄꯔꯦꯡ ꯄꯔꯦꯡ ꯂꯦꯞꯄꯤꯁꯦ꯫ ꯌꯦꯡꯉꯨ, ꯑꯁꯤ ꯂꯣꯏꯅ ꯇꯧꯍꯜꯂꯛꯀꯗꯧꯔꯤꯕꯅꯤ, ꯑꯁꯤ ꯂꯣꯏ ꯅꯞꯂꯛꯀꯗꯧꯔꯤꯕꯅꯤ꯫ ꯑꯗꯣ ꯃꯨꯊꯠꯆꯔꯒꯦ ꯁ꯭ꯋꯥꯏꯁꯤꯗ꯫ ꯃꯈꯥ ꯇꯥꯕꯗꯣ ꯑꯃꯨꯛꯀ ꯅꯝꯖꯔꯛꯀꯦ ꯃꯌꯥꯝꯒꯤꯗꯃꯛꯇ꯫ ꯁꯤꯗ ꯃꯥꯏ ꯃꯥꯏ ꯆꯦꯛ ꯇꯧꯅꯔꯤ ꯍꯧꯖꯤꯛ꯫ ꯑꯩꯒꯤꯁꯨ ꯅꯝꯕꯔ ꯌꯧꯔꯛꯀꯗꯧꯔꯦ꯫ ꯁꯤ ꯂꯣꯏ ꯆꯦꯛ ꯇꯧꯅꯔꯤꯕꯅꯤ ꯌꯦꯡꯉꯨ꯫ ꯑꯩꯁꯨ ꯅꯝꯕꯔ ꯌꯧꯔꯛꯀꯗꯧꯔꯦ꯫ ꯑꯁꯤꯔꯩ ꯅꯤꯄꯥꯗꯨꯅ ꯆꯦꯛ ꯇꯧꯔꯤ ꯌꯥꯝ ꯐꯖꯅ꯫ ꯒꯥꯔꯤꯁꯦ ꯃꯊꯪ ꯃꯊꯪꯒꯤ ꯂꯣꯏꯅ ꯁꯤ ꯆꯦꯛ ꯇꯧꯅꯔꯤꯕꯅꯤ꯫ ꯂꯣꯏꯅ ꯌꯦꯡꯉꯨ ꯃꯌꯥꯝ꯫ ꯑꯩꯒꯤꯁꯨ ꯅꯝꯕꯔꯁꯤ ꯌꯧꯔꯛꯀꯗꯧꯔꯦ꯫ ꯒꯥꯔꯤ ꯑꯃ, ꯑꯅꯤ, ꯒꯥꯔꯤ ꯑꯍꯨꯝꯇꯅꯤ ꯉꯥꯏꯔꯦ, ꯃꯔꯤꯁꯨꯕꯗ ꯑꯩꯅꯤ꯫ ꯑꯩꯒꯤꯁꯨ ꯇꯧꯍꯜꯂꯅꯤ꯫ ꯄꯥꯁ ꯍꯦꯛ ꯇꯧꯔꯛꯄ ꯁꯣꯜꯂꯣ꯫ ꯑꯁꯤ ꯂꯣꯏꯅ ꯄꯔꯦꯡ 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 ꯆꯦꯛ ꯇꯧꯍꯜꯂꯤꯕꯅꯤ꯫ ꯁꯣꯝꯗꯁꯨ ꯄꯔꯦꯡ ꯄꯔꯦꯡ ꯑꯗꯨꯝ ꯊꯧꯖꯤꯜꯂꯛꯏꯁꯦ ꯌꯦꯡꯉꯨ꯫ ꯁꯤ ꯄꯔꯦꯡ ꯄꯔꯦꯡ ꯂꯣꯏꯅ ꯁꯤ ꯑꯩꯒꯤꯁꯨ ꯁꯨꯝ ꯇꯧꯔꯒ ꯑꯗꯨꯝ ꯊꯣꯛꯈꯤꯗꯧꯔꯤꯕꯅꯤ꯫ ꯁ꯭ꯇꯤꯀꯔ ꯑꯩ ꯅꯞꯂꯛꯑꯒ ꯄꯥꯁ ꯇꯧꯔꯒ ꯅꯞꯂꯛꯑꯅꯤ꯫ ꯄꯥꯁ ꯇꯧꯔꯛꯇ ꯃꯈꯥ ꯈꯔ ꯂꯣꯏꯅ ꯌꯦꯡꯂꯛꯀꯗꯧꯔꯤꯕꯅꯤ꯫ ꯒꯥꯔꯤ ꯃꯈꯥꯗ ꯈꯔ ꯆꯪꯂꯒ ꯑꯥꯗ ꯌꯦꯡꯂꯤꯕ ꯍꯥꯏꯕ꯭ꯔꯥ? ꯍꯥꯏ ꯑꯂꯣꯏꯕꯒꯤ ꯒꯥꯔꯤ ꯃꯈꯥ ꯆꯪꯉꯦ ꯌꯦꯡꯉꯤꯕꯅꯤ ꯍꯥꯏꯒ ꯍꯥꯏ꯫ ꯑꯁꯨꯝ ꯇꯧꯗꯅ ꯃꯊꯪ ꯃꯊꯪ ꯌꯦꯡꯂꯛꯀꯗꯧꯔꯤꯕꯅꯤ꯫ ꯁ꯭ꯋꯥꯏꯁꯤꯗ ꯂꯣꯏꯖꯔꯒꯦ ꯑꯩꯒꯤ ꯚꯤꯗꯤꯑꯣꯁꯦ꯫ ꯃꯌꯥꯝ ꯗꯨꯋꯥ ꯇꯧ꯫ ꯁꯂꯥꯝ ꯑꯂꯩꯀꯨꯝ꯫ ꯐꯨꯠꯕꯣꯜ ꯋꯥꯔꯜ ꯀꯞꯀꯤ ꯁ꯭ꯇꯦꯗꯤꯌꯝꯗ ꯁꯤꯗ ꯌꯥꯝꯅ ꯀꯟꯅ ꯁꯥꯒꯠꯂꯤ ꯃꯌꯥꯝ꯫ ꯌꯦꯡꯉꯨ, ꯐꯖꯅ ꯚꯤꯗꯤꯑꯣ ꯇꯧꯕꯁꯨ ꯉꯝꯍꯧꯗ꯭ꯔꯦ꯫ ꯁꯤꯒꯤꯁꯦ ꯋꯥꯔꯜ ꯀꯞ ꯐꯨꯠꯕꯣꯜꯒꯤ ꯍꯟꯗꯛ 2034ꯗ ꯁꯥꯒꯗꯧꯔꯤꯗꯣ, ꯁꯥꯟꯅꯒꯗꯧꯔꯤꯗꯣ ꯑꯗꯨꯒꯤꯅꯤ꯫ ꯌꯥꯝ ꯀꯟꯅ ꯁꯦꯝꯒꯠꯂꯤ꯫ ꯏꯇꯥꯎ ꯃꯌꯥꯝꯒꯤ ꯗꯨꯋꯥꯗꯒꯤ ꯄꯥꯁ ꯇꯧꯔꯛꯂꯦ꯫ ꯁ꯭ꯇꯤꯀꯔ ꯅꯞꯂꯝꯕ ꯁ꯭ꯇꯤꯀꯔ ꯑꯃꯇꯅꯤ ꯑꯣꯏꯔꯤꯕ꯫ ꯍꯧꯖꯤꯛ ꯀꯌꯥ ꯑꯣꯏꯈ꯭ꯔꯦ ꯌꯦꯡꯉꯨ, ꯀꯣꯟꯖꯤꯂꯥꯏꯗ ꯃꯈꯥ ꯊꯪꯕ ꯁ꯭ꯇꯤꯀꯔ ꯍꯥꯏꯅ ꯅꯞꯂꯛꯏꯕꯅꯤ, ꯆꯍꯤ ꯑꯃꯒꯤꯅꯤ꯫ ꯑꯗꯨ ꯌꯥꯝꯅ ꯍꯔꯥꯎꯈ꯭ꯔꯦ꯫ ꯂꯥꯛꯂꯦ, ꯄꯥꯁ ꯇꯧꯕꯤꯔꯛꯄꯒ ꯂꯣꯒꯦꯗ ꯑꯗꯨꯝ ꯊꯧꯗꯣꯔꯛꯂꯦ꯫ ꯑꯗꯨꯅꯤ, thank you ꯃꯌꯥꯝꯅ ꯗꯨꯋꯥ ꯇꯧꯕꯤꯕꯒꯤꯗꯃꯛꯇ, thank you. ꯗꯨꯁꯃꯟ ꯀꯌꯥ ꯑꯃꯁꯨ ꯗꯨꯋꯥ ꯇꯧꯕꯤꯕꯒꯤꯗꯃꯛꯇ thank you. ꯂꯣꯏꯖꯔꯦ ꯁꯤꯗ꯫